ꯀꯔꯝꯕꯅꯣ ꯍꯦꯛꯑꯣ ꯍꯥꯏꯁꯦ? ꯃꯔꯛꯀꯤꯗꯨꯔꯣ? ꯑꯄꯥꯝꯕ ꯑꯃ ꯍꯦꯛꯑꯣ ꯀꯩꯅꯣ꯫ ꯍꯥꯎꯗꯧꯗꯤ ꯃꯥꯕꯣꯛ ꯅꯪ ꯄꯥꯏꯗꯧ ꯃꯥꯜꯂꯤ꯫ ꯁꯤꯗꯁꯨ ꯑꯃꯨꯟꯕ ꯑꯃꯗꯤ ꯌꯥꯎꯔꯤꯗ꯫ ꯁꯤꯅ ꯃꯁꯛ ꯊꯤ ꯍꯥꯏꯔꯥ? ꯈꯪꯗꯦ꯫ ꯅꯪ ꯄꯥꯏꯗꯣ ꯑꯗꯨꯝ ꯑꯗꯨ ꯃꯀꯨ ꯅꯥꯕꯗꯨꯅ ꯍꯥꯎꯅꯤ꯫ ꯑꯗꯨꯅ ꯍꯥꯎꯗꯣꯏꯅꯦ꯫ ꯑꯗꯨꯗꯣ꯫ ꯍꯦꯛꯑꯣ ꯍꯥꯏꯕ꯭ꯔꯣ? ꯍꯦꯛꯑꯣ, ꯍꯦꯛꯑꯣ, ꯃꯦꯗꯥꯝ, ꯀꯩꯅꯣ꯫ ꯆꯥꯔꯁꯤ꯫ ꯃꯦꯗꯥꯝ ꯈꯣꯠꯂ ꯆꯥꯗꯣꯏꯅꯦ꯫ ꯍꯦꯛꯊꯣꯛꯑꯒ ꯈꯣꯛꯁꯤꯀꯣ꯫ ꯃꯍꯥꯎ ꯌꯦꯡꯉꯁꯦ꯫ ꯌꯥꯏ, ꯌꯥꯏ꯫ ꯁꯤ ꯀꯌꯥꯝ ꯀꯨꯏꯔꯒꯦ ꯇꯧꯕ ꯍꯧꯕꯁꯦ? ꯑꯩ 2018ꯗꯩ ꯍꯧꯕꯅꯦ꯫ 18? ꯀꯨꯏꯔꯦꯅ꯫ ꯑꯗꯨ ꯂꯝꯗꯤ ꯂꯥꯞꯄꯤꯗꯣ꯫ ꯑꯗꯨꯅꯅꯦ ꯑꯩꯈꯣꯏ ꯃꯥꯅꯦ, ꯃꯥꯅꯦ꯫ ꯂꯥꯛꯄꯗꯨꯗꯤ꯫ ꯆꯨꯝꯃꯦ, ꯁꯤꯁꯨ ꯆꯨꯝꯃꯦ꯫ ꯉꯁꯤ ꯖꯦꯝꯁꯀꯤ ꯀꯩꯅꯣꯒꯤꯗꯣ꯫ ꯑꯗꯨꯗ ꯑꯣꯂꯦꯟ ꯍꯣꯏꯒꯤ ꯐꯤꯔꯣꯏ ꯂꯥꯛꯄ꯫ ꯑꯣ, ꯉꯁꯥꯏ ꯕꯖꯥꯔ ꯇꯧꯕꯗꯣ꯫ ꯑꯧ, ꯑꯗꯨꯒꯤ ꯑꯗꯩꯗ ꯍꯧꯖꯤꯛꯇꯣ ꯆꯪꯉꯨꯔꯒ ꯊꯣꯛꯂꯛꯄꯒꯤꯁꯤꯗ ꯑꯌꯥ, ꯅꯪꯒꯤꯁꯨ ꯃꯅꯤꯡꯗꯁꯨ ꯍꯧꯋꯦ꯫ ꯃꯅꯤꯡꯗ ꯍꯧꯕ꯭ꯔꯥ? ꯑꯧ꯫ ꯀꯥꯏꯅꯣ? ꯑꯣ, ꯂꯛꯀꯤ꯫ ꯂꯛꯀꯤꯅꯤꯅꯦ꯫ ꯁꯤꯗꯤ ꯃꯦꯗꯥꯝ ꯑꯩ ꯑꯃꯨꯛꯇ ꯊꯦꯡꯗꯦꯍꯦ꯫ ꯃꯅꯤꯡꯗꯁꯨ ꯀꯣꯝꯂꯥ ꯑꯃ ꯄꯥꯜꯂꯝꯃꯤꯅꯦ꯫ ꯑꯗꯒꯤ ꯌꯥꯎꯔꯝꯃꯦ꯫ ꯑꯩꯅꯅꯦ, ꯀꯝꯄꯤꯇꯤꯁꯟ ꯑꯩꯅ ꯀꯣꯝꯂꯥ ꯃꯆꯥꯅꯤ ꯁꯤꯗꯤ꯫ 85ꯇ ꯑꯩ ꯑꯦꯁꯤꯌꯥꯟ ꯆꯦꯝꯄꯤꯌꯟ ꯑꯣꯏꯕꯗꯣ, ꯑꯗꯨꯒꯤ ꯌꯨꯕꯤꯁꯦ ꯂꯥꯏꯗ ꯀꯠꯄꯗꯨꯒ ꯄꯣꯞ ꯊꯨꯒꯥꯏ ꯃꯅꯨꯡꯗ ꯃꯥꯒꯤ ꯀꯩꯅꯣꯗꯣ, ꯃꯌꯣꯟꯗꯣ꯫ ꯃꯦꯗꯥꯝꯗ ꯀꯩꯅꯣꯗꯤ ꯂꯛꯀꯤ ꯑꯃ ꯌꯥꯎꯔꯂꯦ꯫ ꯑꯦ, ꯂꯥꯛꯑꯣ, ꯑꯉꯥꯡꯖꯥ꯫ ꯑꯦ, ꯂꯥꯛꯑꯣ, ꯃꯁꯨꯡ ꯑꯃꯃꯝ ꯆꯥꯁꯤ ꯂꯥꯎ꯫ ꯃꯁꯨꯡ ꯑꯃꯃꯝꯗꯣ ꯆꯥꯁꯤ ꯂꯥꯎ꯫ ꯁꯤ ꯀꯣꯟꯅꯅꯤ ꯃꯁꯨꯡ ꯑꯃꯃꯝ꯫ ꯑꯦ, ꯑꯗꯨ ꯀꯣꯟꯅꯗ꯭ꯔꯁꯨ ꯍꯦꯛꯇꯣꯅꯤ ꯀꯩꯅꯣ꯫ ꯂꯥꯛꯏꯁꯤꯗꯤ ꯃꯁꯨꯡ ꯑꯃꯃꯝꯗꯁꯨ ꯆꯥꯗꯣꯏꯅꯤ ꯀꯩꯅꯣ꯫ ꯍꯦꯛꯑꯣ, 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 ꯍꯦꯛꯑꯣ꯫ ꯍꯦꯛꯑꯣ ꯀꯩꯅꯣꯅꯦ꯫ ꯑꯦ, ꯑꯃ, ꯑꯃ ꯍꯦꯛꯑꯣ ꯀꯩꯅꯣ꯫ ꯍꯦꯛꯑꯣ꯫ ꯍꯦꯛꯑꯣ, ꯍꯦꯛꯑꯣ, ꯍꯦꯛꯑꯣ꯫ ꯁꯤ ꯃꯄꯨꯅ ꯍꯥꯟꯅ ꯆꯥꯁꯦ꯫ ꯌꯥꯏ, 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 ꯌꯥꯏ꯫ Thank you, thank you. ꯍꯦꯛꯑꯣ, ꯅꯣꯏꯒꯤ ꯑꯃꯗ ꯍꯦꯛꯎ ꯀꯩꯅꯣ꯫ ꯑꯩꯁꯨ ꯑꯝꯇ ꯍꯦꯛꯀꯦ꯫ ꯍꯦꯛꯑꯣ, ꯍꯦꯛꯑꯣ꯫ ꯁꯦ꯫ ꯁꯦ, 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 ꯑꯩ ꯑꯃ ꯍꯦꯛ, ꯏꯆꯦ ꯀꯣꯛꯇꯣ ꯈꯤꯇꯪ꯫ ꯁꯦ, ꯁꯦ, ꯑꯩꯁꯨ ꯑꯃ ꯍꯦꯛꯆꯔꯦꯀꯣ꯫ ꯆꯥꯎꯋꯦ, ꯐꯖꯩꯌꯦ꯫ ꯑꯗꯣ ꯀꯣꯝꯂꯥ ꯊꯥꯔꯤ ꯃꯤꯗ ꯕꯣꯔꯗꯤ ꯄꯤꯕꯤꯐꯝꯗꯤ ꯊꯣꯛꯄꯅꯦ꯫ ꯁꯤꯔꯣ? ꯇꯧꯔꯨ ꯇꯧꯔꯨ ꯊꯕꯛꯇ ꯃꯥꯏ ꯄꯥꯛꯑꯣ, ꯅꯨꯡꯉꯥꯏꯔꯣ, ꯌꯥꯏꯐꯔꯣ, ꯌꯥꯔꯦ, ꯏꯪꯅ ꯌꯥꯔꯦ꯫ ꯇꯞꯅ ꯄꯥꯜꯂꯁꯦ꯫ ꯑꯣꯏꯖꯔꯒꯦ꯫ ꯏꯪꯅ ꯇꯞꯅ꯫ ꯑꯗꯣ ꯁꯦ ꯃꯀꯨꯗꯤ ꯈꯔ ꯊꯥꯏ꯫ ꯁꯤ ꯀꯣꯝꯂꯥꯁꯦ ꯃꯀꯨ ꯈꯔ ꯊꯥꯏ, ꯑꯩꯒꯤ ꯑꯃ ꯄꯤꯔꯛꯑꯣ꯫ ꯑꯗꯨ ꯈꯣ, ꯑꯗꯨꯒ ꯑꯇꯩ ꯑꯋꯥꯠꯄꯁꯦ ꯑꯃꯨꯛ ꯄꯤꯔꯁꯦ꯫ ꯑꯗꯣ ꯑꯉꯥꯡꯈꯩ ꯈꯣꯛꯆꯅꯤꯗ꯫ ꯁꯨꯔꯦ꯫ ꯁꯦ, ꯈꯣ, ꯅꯣꯏ ꯆꯥꯎ ꯁꯤꯅ꯫ ꯃꯦꯗꯥꯝ ꯀꯨꯟꯖꯔꯥꯅꯤꯅꯦ, ꯑꯩ ꯐꯥꯔꯝꯗ ꯂꯥꯛꯄꯒꯤ꯫ ꯀꯣꯝꯂꯥꯁꯨ ꯍꯦꯛ ꯆꯥꯊꯣꯛꯑꯦ꯫ ꯃꯦꯗꯥꯝ, ꯀꯣꯝꯂꯥ ꯃꯍꯥꯎꯁꯤ ꯀꯃꯥꯏꯅ ꯇꯧꯒꯦ? ꯍꯥꯎꯋꯦ꯫ ꯌꯥꯝ ꯍꯥꯎꯋꯦ꯫ ꯃꯦꯗꯥꯝꯅ ꯍꯥꯎꯋꯦ ꯍꯥꯏꯗꯤ ꯂꯣꯏ ꯊꯥꯖꯗꯣꯏꯅꯤꯀꯣ ꯃꯌꯥꯝꯁꯨ꯫ ꯀꯣꯝꯂꯥꯁꯤꯕꯨ ꯑꯩꯅ ꯍꯦꯛ ꯍꯦꯛꯄꯁꯤ ꯀꯊꯥ ꯀꯂꯤꯅ ꯑꯩ ꯃꯥꯜꯂꯦꯕ꯫ ꯑꯦ, ꯑꯄꯥꯕ ꯑꯃ ꯍꯦꯛꯑꯣ꯫ ꯅꯨꯄꯤ ꯑꯣꯏꯁꯨ ꯅꯨꯄꯤ ꯃꯥꯟꯗꯕꯗꯣ꯫ ꯑꯗꯨꯏ ꯇꯥꯏꯞꯇ ꯀꯣꯝꯂꯥꯁꯤꯕꯨ ꯍꯦꯛ ꯃꯁꯟ ꯌꯥꯎ ꯂꯩꯔꯝꯃꯦ꯫ ꯕꯦꯔꯥ ꯇꯧꯕꯁꯤꯅꯦꯕ ꯍꯥꯎꯗꯣꯏꯁꯦ꯫ ꯃꯀꯨ ꯄꯥꯕꯁꯦ꯫ ꯌꯦꯡꯉꯣ, ꯃꯦꯗꯥꯝ, ꯑꯃꯈꯛꯇꯪ ꯍꯦꯛꯑ ꯌꯦꯡꯉꯣ꯫ ꯁꯤ ꯑꯃ ꯍꯦꯛꯎꯅꯦ꯫ ꯁꯦ, ꯁꯤꯗꯒꯤ꯫ ꯁꯤ ꯀꯣꯝꯂꯥꯁꯦ ꯍꯥꯎꯅꯤ꯫ ꯅꯨꯡꯁꯥꯁꯨ ꯌꯩꯕ, ꯃꯀꯨꯁꯨ ꯄꯥꯕꯁꯦ꯫ ꯅꯨꯡꯁꯥ ꯌꯩꯕꯁꯦ꯫ ꯁꯤ ꯀꯥ ꯍꯦꯛꯑꯒꯦꯀꯣ꯫ ꯍꯦꯛꯑꯣ, ꯃꯦꯗꯥꯝ꯫ ꯑꯗꯨꯅ ꯍꯥꯎꯗꯣꯏꯅꯦ꯫ ꯑꯣ, ꯏꯁꯤꯡꯅ ꯃꯔꯛꯁꯤꯗ ꯄꯤꯕ꯫ ꯃꯥꯒꯤ ꯈꯣꯏꯁꯦ ꯑꯃꯕꯣ? ꯃꯥꯅ ꯀꯩꯅꯣ ꯊꯤꯟꯕꯒꯤ ꯀꯩꯅꯣ ꯇꯧꯔꯦ꯫ ꯑꯗꯨꯕꯨ ꯑꯩꯁꯦ ꯃꯁꯛ ꯊꯤꯔꯁꯨ ꯍꯥꯎꯔꯝꯃꯗꯤ꯫ ꯁꯤ ꯑꯩ ꯍꯧꯖꯤꯛꯇꯤ ꯌꯣꯟꯊꯣꯛꯇ꯭ꯔꯦ꯫